ꯍꯣꯁꯄꯤꯇꯥꯜ꯫ ꯍꯣꯁꯄꯤꯇꯥꯜ ꯍꯥꯏꯔꯤꯕ ꯋꯥꯔꯤ ꯑꯁꯤ ꯁꯣꯔꯠ ꯃꯅꯤꯄꯨꯔꯤ ꯍꯣꯔꯔ ꯁ꯭ꯇꯣꯔꯤ ꯑꯃꯈꯛꯅꯤ꯫ ꯃꯌꯥꯝꯒꯤ ꯃꯐꯝꯗ ꯈꯨꯗꯣꯜ ꯇꯝꯖꯔꯤ꯫ ꯑꯩ ꯍꯣꯁꯄꯤꯇꯥꯜ ꯑꯗꯨꯗ ꯁꯦꯀ꯭ꯌꯨꯔꯤꯇꯤ ꯒꯥꯔꯗ ꯑꯣꯏꯅ ꯂꯩꯕ ꯃꯤꯁꯛ ꯑꯃꯅꯤ, ꯑꯃꯗꯤ ꯑꯩ ꯍꯣꯁꯄꯤꯇꯥꯜꯗꯨꯗ ꯅꯥꯏꯠ ꯗ꯭ꯌꯨꯇꯤꯁꯨ ꯄꯨꯔꯝꯈꯤ꯫ ꯑꯩꯅ ꯂꯩꯔꯤꯕ ꯍꯣꯁꯄꯤꯇꯥꯜ ꯑꯗꯨ ꯄ꯭ꯔꯥꯏꯚꯦꯠ ꯍꯣꯁꯄꯤꯇꯥꯜ ꯑꯃꯈꯛꯅꯤ꯫ ꯃꯐꯝꯗꯨꯗ ꯁꯦꯀ꯭ꯌꯨꯔꯤꯇꯤ ꯒꯥꯔꯗ ꯑꯣꯏꯅ ꯄꯨꯔꯛꯄ ꯑꯩ ꯆꯍꯤ 2ꯃꯨꯛ ꯐꯥꯔꯦ꯫ ꯑꯁꯨꯝꯅ ꯅꯨꯃꯤꯠ ꯑꯗꯨ ꯑꯩ ꯍꯥꯟꯅꯒꯤ ꯃꯇꯧꯒꯨꯝ ꯍꯣꯁꯄꯤꯇꯥꯜ ꯑꯗꯨꯒꯤ ꯒꯦꯠꯇꯨꯗ ꯃꯤ ꯆꯪꯊꯣꯛ ꯆꯪꯁꯤꯟ ꯇꯧꯕ ꯆꯦꯛ ꯇꯧꯗꯨꯅ ꯂꯩꯔꯝꯈꯤ꯫ ꯉꯥꯏꯍꯥꯛ ꯂꯩꯔꯒ ꯑꯩ ꯄꯨꯡ ꯀꯌꯥ ꯇꯥꯔꯒꯦ ꯍꯥꯏꯗꯨꯅ ꯌꯦꯡꯉꯝꯈꯤ꯫ ꯑꯗꯨꯕꯨ ꯅꯨꯃꯤꯗꯥꯡꯒꯤ ꯄꯨꯡ 9ꯃꯨꯛ ꯇꯥꯔꯝꯈꯤ꯫ ꯃꯗꯨꯗꯒꯤ ꯑꯩ ꯑꯅꯥꯕ ꯄꯦꯁꯦꯟꯠꯁꯤꯡꯗꯨꯒꯤ ꯁꯦꯕꯥ ꯇꯧꯕ ꯂꯥꯛꯄ ꯃꯤꯑꯣꯏꯁꯤꯡꯗꯨꯗ ꯑꯁꯨꯝꯅ ꯍꯥꯏꯔꯝꯈꯤ, "ꯅꯨꯃꯤꯗꯥꯡꯒꯤ ꯄꯨꯡ 9 ꯇꯥꯔꯦ, ꯑꯅꯥꯕꯒꯤ ꯃꯅꯥꯛꯇ ꯁꯦꯕꯥ ꯇꯧꯅꯕ ꯃꯤ ꯑꯃꯅꯤ ꯂꯩꯕꯤꯍꯧꯔꯣ, ꯑꯗꯨꯒ ꯑꯇꯩꯗꯤ ꯃꯄꯥꯟꯗ ꯂꯣꯏꯅ ꯊꯣꯛꯄꯤꯔꯣ" ꯍꯥꯏꯗꯨꯅ꯫ ꯑꯁꯨꯝꯅ ꯉꯥꯏꯍꯥꯛ ꯂꯩꯔꯒ ꯑꯩ ꯃꯄꯥꯟꯗ ꯊꯣꯔꯛꯈꯤ꯫ ꯑꯗꯨꯕꯨ ꯍꯣꯁꯄꯤꯇꯥꯜ ꯑꯗꯨꯒꯤ ꯐꯥꯔꯁ ꯐ꯭ꯂꯣꯔ ꯇꯤꯀꯦꯠ ꯀꯥꯎꯟꯇꯔꯔꯣꯝꯗ ꯅꯨꯄꯤ ꯑꯃ ꯀꯞꯄꯒ ꯆꯦꯟꯁꯤꯟꯈꯤ꯫ ꯑꯩꯁꯨ ꯀꯩꯗꯧꯕ ꯌꯥꯎꯔꯖꯥꯠꯅꯣ ꯍꯥꯏꯗꯨꯅ ꯄ꯭ꯔꯞ ꯄ꯭ꯔꯞ ꯆꯪꯁꯤꯟꯈꯤ꯫ ꯑꯗꯨꯒ ꯑꯩꯅ, "ꯀꯅꯥꯅꯣ? ꯊꯦꯡꯉꯤ꯫ ꯑꯅꯥꯕ ꯁꯦꯕꯥ ꯇꯧꯕ ꯂꯥꯛꯄ ꯃꯤ ꯑꯣꯏꯔꯒꯗꯤ ꯑꯅꯥꯕꯒꯤ ꯃꯅꯥꯛꯇ ꯂꯩꯕꯤꯌꯨ, ꯗꯣꯛꯇꯔ ꯔꯥꯎꯟꯁꯨ ꯂꯥꯛꯑꯅꯤ" ꯍꯥꯏꯔꯝꯈꯤ꯫ ꯑꯗꯨꯕꯨ ꯃꯤ ꯑꯃꯠꯇ ꯈꯨꯝꯃꯛꯈꯤꯗꯦ꯫ ꯃꯗꯨꯗꯒꯤ ꯑꯩꯁꯨ ꯀꯅꯥꯅꯣ ꯍꯥꯏꯗꯨꯅ ꯃꯐꯝꯗꯨꯗ ꯆꯪꯉꯝꯈꯤ꯫ ꯑꯗꯨꯕꯨ ꯃꯐꯝꯗꯨꯗꯗꯤ ꯃꯤ ꯂꯩꯕꯒꯤ ꯃꯑꯣꯡꯗꯤ ꯑꯃꯠꯇ ꯎꯔꯝꯈꯤꯗꯦ꯫ ꯑꯗꯨꯒ ꯏꯈꯪ ꯈꯪꯍꯧꯗꯅ ꯑꯦꯝꯕꯨꯂꯦꯟꯁ ꯃꯈꯣꯜ ꯑꯃ ꯇꯥꯔꯛꯈꯤ꯫ ꯑꯩꯁꯨ ꯌꯥꯝꯅ ꯊꯨꯅ ꯑꯅꯥꯕ ꯄꯨꯔꯛꯑꯦ ꯍꯥꯏꯗꯨꯅ ꯃꯄꯥꯟꯗ ꯆꯦꯟꯊꯣꯛꯈꯤ꯫ ꯑꯗꯨꯕꯨ ꯑꯦꯝꯕꯨꯂꯦꯟꯁ ꯑꯗꯨꯗ ꯅꯨꯄꯤ ꯑꯃ ꯑꯉꯥꯡ ꯎꯅꯕꯒꯤ ꯄꯨꯈꯠꯂꯛꯈꯤ꯫ ꯃꯗꯨꯗꯒꯤ ꯑꯩꯁꯨ ꯄ꯭ꯔꯞ ꯄ꯭ꯔꯞ ꯆꯪꯁꯟꯗꯨꯅ ꯃꯈꯣꯏꯒꯤ ꯃꯇꯦꯡ ꯄꯥꯡꯕꯤꯈꯤ꯫ ꯑꯗꯨꯕꯨ ꯅꯨꯄꯤ ꯑꯗꯨ ꯑꯩꯅ ꯍꯦꯛ ꯎꯕꯗ ꯉꯁꯥꯏ ꯉꯥꯏꯍꯥꯛꯀꯤ ꯃꯃꯥꯡꯗ ꯇꯤꯀꯦꯠ ꯀꯥꯎꯟꯇꯔꯔꯣꯝꯗ ꯀꯞꯇꯨꯅ ꯆꯦꯟꯁꯤꯟꯈꯤꯕ ꯅꯨꯄꯤ ꯑꯗꯨꯒ ꯃꯁꯛ ꯃꯇꯧ ꯍꯥꯏꯐꯦꯠ ꯃꯥꯟꯅꯔꯝꯈꯤ꯫ ꯑꯩꯁꯨ ꯉꯥꯏꯍꯥꯛ ꯋꯥꯈꯜ ꯑꯃ ꯇꯧꯔꯝꯈꯤ, "ꯀꯔꯤꯅꯣ ꯃꯁꯤꯒꯤ ꯃꯑꯣꯡꯁꯤꯕꯨ? ꯉꯁꯥꯏ ꯀꯞꯇꯨꯅ ꯅꯨꯄꯤ ꯑꯃ ꯇꯤꯀꯦꯠ ꯀꯥꯎꯟꯇꯔꯔꯣꯝꯗ ꯆꯪꯁꯤꯟꯈꯤꯕꯗꯨꯒ ꯍꯧꯖꯤꯛ ꯒ꯭ꯌꯥꯟ ꯇꯥꯗꯅ ꯄꯨꯈꯠꯂꯛꯏꯕ ꯃꯤꯔꯣꯜꯂꯕꯤ ꯅꯨꯄꯤ ꯑꯁꯤꯒ ꯃꯁꯛ ꯃꯥꯟꯅꯕꯒꯨꯝ ꯇꯧꯔꯤꯕꯁꯤꯕꯨ" ꯍꯥꯏꯗꯨꯅ꯫ ꯑꯁꯨꯝꯅ ꯑꯩ ꯑꯦꯝꯕꯨꯂꯦꯟꯁ ꯗ꯭ꯔꯥꯏꯚꯔꯗꯨꯗ ꯅꯨꯄꯤ ꯑꯁꯤ ꯀꯔꯤ ꯂꯝꯗꯒꯤ ꯄꯨꯔꯛꯄꯅꯣ ꯍꯪꯉꯝꯈꯤ꯫ ꯑꯦꯝꯕꯨꯂꯦꯟꯁ ꯗ꯭ꯔꯥꯏꯚꯔ ꯑꯗꯨꯅ ꯑꯃꯨꯛ ꯃꯈꯣꯏ ꯑꯊꯥꯞꯄ ꯈꯨꯡꯒꯪ ꯑꯃꯗꯒꯤꯅꯤ ꯍꯥꯏꯔꯝꯈꯤ꯫ ꯃꯗꯨꯗꯒꯤ ꯑꯩ ꯍꯣꯁꯄꯤꯇꯥꯜ ꯑꯗꯨꯒꯤ ꯐꯥꯔꯁ ꯐ꯭ꯂꯣꯔ ꯇꯤꯀꯦꯠ ꯀꯥꯎꯟꯇꯔ ꯔꯣꯝꯗ ꯇꯞꯅ ꯀꯥꯈꯠꯂꯛꯈꯤ꯫ ꯑꯗꯨꯒ ꯑꯩ ꯃꯐꯝ ꯑꯗꯨꯗ ꯑꯃꯨꯛ ꯆꯦꯛ ꯇꯧꯔꯝꯈꯤ, ꯀꯅꯥ ꯀꯅꯥ ꯂꯩꯕꯖꯥꯠꯅꯣ ꯍꯥꯏꯗꯨꯅ꯫ ꯑꯗꯨꯕꯨ ꯃꯤ ꯑꯃꯠꯇ ꯂꯩꯕꯒꯤ ꯃꯑꯣꯡꯗꯤ ꯎꯔꯝꯈꯤꯗꯦ꯫ ꯉꯥꯏꯍꯥꯛ ꯂꯩꯔꯒ ꯃꯐꯝꯗꯨꯗ ꯂꯩꯔꯤꯕ ꯅꯔꯁꯁꯤꯡ, ꯗꯣꯛꯇꯔꯁꯤꯡ ꯃꯁꯥꯗ ꯏꯄꯥ ꯄꯥꯈꯠꯅ ꯀꯣꯏꯆꯦꯟ ꯀꯣꯏꯆꯦꯟ ꯆꯦꯟꯅꯈꯤ꯫ ꯑꯩꯁꯨ ꯅꯔꯁ ꯅꯨꯄꯤ ꯑꯃꯗ ꯍꯪꯉꯝꯈꯤ, "ꯃꯦꯗꯥꯝ, ꯀꯩꯗꯧꯕ ꯌꯥꯎꯔꯒꯦ?" ꯍꯥꯏꯅ꯫ ꯅꯔꯁ ꯅꯨꯄꯤ ꯑꯗꯨꯅ ꯑꯁꯨꯝꯅ ꯍꯥꯏꯔꯛꯈꯤ, "ꯍꯧꯖꯤꯛ ꯅꯨꯄꯤ ꯑꯃ ꯑꯉꯥꯡ ꯎꯅꯕꯒꯤ ꯄꯨꯈꯠꯂꯛꯄꯗꯣ ꯌꯥꯝꯅ ꯁꯦꯔꯤꯌꯁ ꯑꯣꯏꯔꯤ, ꯑꯗꯨꯅꯅꯦ" ꯍꯥꯏꯗꯨꯅ꯫ ꯑꯩꯁꯨ ꯅꯨꯄꯤ ꯑꯗꯨꯒꯤꯗꯃꯛꯇ ꯏꯁꯣꯔ ꯈꯣꯏꯔꯝꯈꯤ, ꯃꯍꯥꯛꯄꯨ ꯇꯦꯛꯇ ꯀꯥꯏꯗꯅ ꯑꯉꯥꯡ ꯑꯗꯨ ꯎꯅꯕ ꯑꯣꯏꯁꯅꯨ ꯍꯥꯏꯅ꯫ ꯑꯁꯨꯝꯅ ꯅꯣꯡꯉꯥꯜꯂꯝꯗꯥꯏꯗ ꯑꯩꯁꯨ ꯉꯥꯏꯍꯥꯛ ꯃꯄꯥꯟꯗ ꯊꯣꯛꯇꯨꯅ ꯂꯩꯔꯝꯈꯤ ꯍꯣꯁꯄꯤꯇꯥꯜ ꯑꯗꯨꯒꯤ꯫ ꯑꯗꯨꯕꯨ ꯅꯨꯄꯤ ꯑꯃ ꯃꯃꯤ ꯁꯥꯃꯤ ꯍꯣꯁꯄꯤꯇꯥꯜꯗꯨꯗꯒꯤ ꯀꯟꯅ ꯆꯦꯟꯊꯣꯛꯈꯤ꯫ ꯉꯥꯏꯍꯥꯛ ꯂꯩꯔꯒ ꯃꯤ ꯈꯔ ꯍꯣꯁꯄꯤꯇꯥꯜꯗꯨꯗꯒꯤ ꯀꯞꯄꯒꯤ ꯈꯣꯟꯖꯦꯜ ꯇꯥꯔꯛꯈꯤ꯫ ꯑꯩꯁꯨ ꯌꯥꯝꯅ ꯊꯨꯅ ꯃꯅꯨꯡꯗ ꯆꯪꯗꯨꯅ ꯗ꯭ꯌꯨꯇꯤ ꯇꯥꯔꯤꯕ ꯅꯔꯁꯁꯤꯡꯗꯨꯗ "ꯃꯤ ꯂꯩꯇꯕ ꯌꯥꯎꯕ꯭ꯔꯣ ꯉꯁꯤ?" ꯍꯪꯉꯝꯈꯤ꯫ ꯑꯗꯨꯕꯨ ꯅꯔꯁ ꯅꯨꯄꯤ ꯑꯃꯅ, "ꯍꯣꯏ, ꯌꯥꯝ ꯅꯨꯡꯉꯥꯏꯇꯕ ꯊꯧꯗꯣꯛꯅꯤ꯫ ꯅꯨꯄꯤ ꯑꯃ ꯑꯉꯥꯡ ꯎꯅꯕꯗ ꯂꯩꯈꯤꯗ꯭ꯔꯦ꯫ ꯑꯗꯨꯒ ꯑꯉꯥꯡ ꯑꯗꯨꯁꯨ ꯀꯟꯕ ꯉꯝꯍꯧꯗ꯭ꯔꯦ" ꯍꯥꯏꯔꯝꯈꯤ꯫ ꯑꯩꯅ ꯑꯃꯨꯛ, "ꯉꯔꯥꯡ ꯅꯨꯃꯤꯗꯥꯡ ꯑꯊꯦꯡꯕꯗ ꯄꯨꯈꯠꯂꯛꯄꯗꯨ ꯑꯣꯏꯗꯣꯏꯔꯥ ꯃꯦꯗꯥꯝ?" ꯍꯪꯉꯝꯈꯤ꯫ ꯅꯔꯁ ꯑꯗꯨꯅ, "ꯍꯣꯏ, ꯃꯥꯅꯦ" ꯍꯥꯏꯔꯛꯈꯤ꯫ ꯑꯩ ꯋꯥꯐꯝ ꯑꯗꯨ ꯇꯥꯕꯗ ꯊꯃꯣꯏ ꯁꯣꯛꯅ ꯅꯨꯡꯉꯥꯏꯔꯝꯈꯤꯗꯦ꯫ ꯑꯁꯨꯝꯅ ꯉꯥꯏꯍꯥꯛ ꯂꯩꯔꯒ ꯑꯩꯁꯨ ꯑꯩꯒꯤ ꯗ꯭ꯌꯨꯇꯤ ꯃꯇꯝ ꯂꯣꯏꯔꯦ꯫ ꯑꯩ ꯌꯨꯝꯗ ꯍꯜꯂꯝꯈꯤ꯫ ꯑꯩꯅ ꯌꯨꯝ ꯍꯦꯛ ꯌꯧꯕꯒ ꯑꯩꯒꯤ ꯏꯃꯥ ꯕꯕꯥ ꯑꯃꯗꯤ ꯑꯩꯒꯤ ꯏꯃꯨꯡ ꯃꯅꯨꯡꯗ ꯉꯁꯤꯒꯤ ꯅꯨꯡꯉꯥꯏꯇꯕ ꯊꯧꯗꯣꯛ ꯑꯗꯨ ꯋꯥꯔꯤ ꯇꯝꯃꯝꯈꯤ꯫ ꯑꯗꯨꯒ ꯑꯩꯅ ꯑꯁꯨꯝꯅꯁꯨ ꯍꯥꯏꯔꯝꯈꯤ, "ꯕꯕꯥ, ꯍꯣꯁꯄꯤꯇꯥꯜꯗꯨꯗ ꯅꯍꯥꯟꯈꯩ ꯇꯧꯗꯕ ꯑꯉꯛꯄ ꯊꯧꯗꯣꯛ ꯑꯃꯁꯨ ꯊꯦꯡꯅꯩ꯫ ꯂꯩꯈꯤꯗ꯭ꯔꯕ ꯅꯨꯄꯤ ꯑꯗꯨꯒ ꯃꯁꯛ ꯆꯞ ꯃꯥꯟꯅꯕ ꯅꯨꯄꯤ ꯑꯃꯁꯨ, ꯅꯨꯄꯤꯗꯨꯅ ꯂꯩꯇ꯭ꯔꯤꯉꯩ ꯃꯃꯥꯡꯗ ꯍꯣꯁꯄꯤꯇꯥꯜꯗꯨꯗ ꯀꯞꯇꯨꯅ ꯂꯩꯔꯝꯈꯤ꯫ ꯑꯩꯅ ꯍꯦꯛ ꯆꯪꯁꯜꯂꯨꯕꯗꯗꯤ ꯃꯐꯝꯗꯨꯗ ꯍꯦꯛꯇ ꯑꯃꯨꯛ ꯂꯩꯔꯝꯈꯤꯗꯦ" ꯍꯥꯏꯅ꯫ ꯕꯕꯥꯅ ꯑꯃꯨꯛ, "ꯃꯥꯒꯤ ꯊꯋꯥꯏꯗꯣ ꯃꯄꯥꯟ ꯊꯣꯛꯄꯁꯨ ꯑꯣꯏꯔꯝꯒꯅꯤ꯫ ꯍꯦꯔꯥ, ꯏꯆꯥꯁꯤꯗꯤ ꯀꯤꯔꯨꯅꯨꯗ꯫ ꯍꯣꯁꯄꯤꯇꯥꯜ ꯍꯥꯏꯁꯤꯗꯤ ꯅꯇꯣꯝꯇ ꯂꯩꯕꯁꯨ ꯅꯠꯇꯦ꯫ ꯀꯝꯇ ꯇꯧꯔꯣꯏ" ꯍꯥꯏꯔꯛꯈꯤ꯫ ꯑꯩꯁꯨ "ꯍꯣꯏ ꯕꯕꯥ" ꯍꯥꯏꯔꯝꯈꯤ꯫ ꯑꯁꯨꯝꯅ ꯑꯩꯁꯨ ꯑꯃꯨꯛ ꯑꯩ ꯍꯣꯁꯄꯤꯇꯥꯜꯗꯨꯗ ꯗ꯭ꯌꯨꯇꯤ ꯑꯃꯨꯛ ꯆꯠꯂꯝꯈꯤ꯫ ꯑꯩꯅ ꯃꯐꯝꯗꯨꯗ ꯍꯦꯛ ꯌꯧꯕꯗ ꯑꯌꯨꯛ ꯅꯨꯡꯊꯤꯜ ꯇꯥꯕ ꯁꯦꯀ꯭ꯌꯨꯔꯤꯇꯤ ꯏꯃꯥꯟꯅꯕꯗꯣ ꯃꯥꯁꯨ ꯍꯜꯂꯝꯈꯤꯗ꯭ꯔꯤ꯫ ꯑꯩꯅ, "ꯚꯥꯏ, ꯅꯪ ꯍꯟꯈꯤꯔꯣꯏꯗ꯭ꯔꯥ?" ꯍꯪꯉꯝꯈꯤ꯫ ꯏꯃꯥꯟꯅꯕꯗꯨꯅ, "ꯉꯁꯤꯗꯤ ꯑꯩꯁꯨ ꯅꯥꯏꯠ ꯐꯥꯎ ꯄꯨꯔꯣ ꯍꯥꯏꯔꯝꯃꯤ꯫ ꯉꯔꯥꯡꯁꯤꯗ ꯃꯤ ꯑꯃ ꯂꯩꯇꯕ ꯌꯥꯎꯕ꯭ꯔꯣ?" ꯍꯥꯏꯔꯛꯈꯤ꯫ ꯑꯩꯅ ꯑꯃꯨꯛ, "ꯍꯣꯏ ꯚꯥꯏ, ꯑꯉꯥꯡ ꯎꯅꯕꯗ ꯂꯩꯇꯕꯅꯤ, ꯌꯥꯝꯅ ꯅꯨꯡꯉꯥꯏꯇꯦ" ꯍꯥꯏꯔꯝꯈꯤ꯫ ꯑꯁꯨꯝꯅ ꯏꯃꯥꯟꯅꯕꯗꯨꯒ ꯑꯩꯒ ꯅꯨꯃꯤꯗꯥꯡ ꯑꯗꯨ ꯄꯨꯟꯅ ꯗ꯭ꯌꯨꯇꯤ ꯇꯥꯃꯤꯟꯅꯔꯝꯈꯤ꯫ ꯉꯥꯏꯍꯥꯛ ꯂꯩꯔꯒ ꯑꯩꯉꯣꯟꯗ ꯐꯣꯟ ꯑꯃ ꯂꯥꯛꯈꯤ꯫ ꯑꯩ ꯐꯣꯟ ꯑꯗꯨ ꯄꯥꯏꯈꯠꯈꯤ꯫ ꯑꯗꯨꯕꯨ ꯍꯣꯁꯄꯤꯇꯥꯜꯗꯨꯗ ꯅꯥꯏꯠ ꯗ꯭ꯌꯨꯇꯤ ꯇꯥꯕ ꯗꯣꯛꯇꯔ ꯑꯃ ꯑꯣꯏꯔꯝꯈꯤ꯫ ꯗꯣꯛꯇꯔꯗꯨꯅ ꯑꯩꯉꯣꯟꯗ, "ꯅꯣꯏ ꯃꯈꯥꯗ ꯀꯅꯥ ꯀꯅꯥ ꯂꯩꯒꯦ?" ꯍꯥꯏꯔꯛꯈꯤ꯫ ꯑꯩꯅ, "ꯁꯥꯔ, ꯑꯩꯈꯣꯏ ꯑꯅꯤ ꯂꯩ" ꯍꯥꯏꯔꯝꯈꯤ꯫ ꯗꯣꯛꯇꯔꯗꯨꯅ, "ꯅꯈꯣꯏ ꯑꯩꯒꯤ ꯀꯥꯗ ꯑꯃꯨꯛꯇ ꯀꯥꯈꯠꯂꯛꯑꯣ" ꯍꯥꯏꯔꯛꯈꯤ꯫ ꯑꯁꯨꯝꯅ ꯏꯃꯥꯟꯅꯕꯗꯨꯒ ꯑꯩꯒ ꯗꯣꯛꯇꯔ ꯑꯗꯨꯒꯤ ꯀꯥꯗ ꯆꯪꯉꯝꯈꯤ꯫ ꯗꯣꯛꯇꯔ ꯑꯗꯨꯅ ꯃꯥꯒꯤ ꯀꯥꯗ ꯂꯩꯕ ꯄꯣꯠ ꯆꯩ ꯈꯔ ꯃꯥꯒꯤ ꯒꯥꯔꯤ ꯐꯥꯎꯕꯗ ꯄꯨꯕꯤꯔꯛꯎ ꯍꯥꯏꯔꯛꯈꯤ꯫ ꯑꯁꯨꯝꯅ ꯏꯃꯥꯟꯅꯕꯗꯨꯒ ꯑꯩꯒ ꯗꯣꯛꯇꯔ ꯑꯗꯨꯒꯤ ꯒꯥꯔꯤꯗ ꯄꯣꯠ ꯆꯩꯁꯤꯡ ꯑꯗꯨ ꯍꯥꯞꯆꯤꯜꯂꯝꯈꯤ꯫ ꯑꯗꯨꯒ ꯑꯩꯅ ꯗꯣꯛꯇꯔꯗꯨꯗ, "ꯁꯥꯔ, ꯉꯁꯤꯒꯤꯗꯤ ꯍꯟꯕꯤꯗꯣꯔꯕ꯭ꯔꯥ?" ꯍꯪꯉꯝꯈꯤ꯫ ꯗꯣꯛꯇꯔꯗꯨꯅ, "ꯉꯁꯤꯗꯤ ꯑꯩ ꯅꯥꯏꯠ ꯇꯥꯔꯔꯣꯏ" ꯍꯥꯏꯗꯨꯅ ꯗꯣꯛꯇꯔꯗꯨ ꯒꯥꯔꯤ ꯊꯧꯗꯨꯅ ꯆꯠꯈꯤ꯫ ꯑꯁꯨꯝꯅ ꯏꯃꯥꯟꯅꯕꯗꯨꯒ ꯑꯩꯒꯁꯨ ꯍꯣꯁꯄꯤꯇꯥꯜ ꯑꯗꯨꯒꯤ ꯒꯥꯔꯤ ꯄꯥꯔꯀꯤꯡꯗꯨꯗꯒꯤ ꯊꯣꯔꯛꯈꯤ꯫ ꯑꯗꯨꯕꯨ ꯏꯕꯥꯅꯤꯒꯤ ꯃꯥꯡꯃꯛꯇꯗ ꯅꯨꯄꯤ ꯑꯃ ꯑꯉꯥꯡ ꯄꯝꯃꯒ ꯄ꯭ꯔꯞ ꯄ꯭ꯔꯞ ꯆꯦꯟꯈꯤ꯫ ꯑꯩꯅ ꯏꯃꯥꯟꯅꯕꯗꯨꯗ, "ꯚꯥꯏ, ꯍꯧꯖꯤꯛꯀꯤꯗꯣ ꯅꯪꯁꯨ ꯎꯍꯧꯕ꯭ꯔꯥ?" ꯍꯪꯉꯝꯈꯤ꯫ ꯏꯃꯥꯟꯅꯕꯗꯨꯁꯨ, "ꯎꯍꯧꯏ꯫ ꯀꯗꯥꯏꯗꯅꯣ ꯃꯥꯅ ꯅꯨꯃꯤꯗꯥꯡꯁꯤꯗ ꯑꯉꯥꯡ ꯑꯃ ꯄꯝꯃꯒ ꯆꯦꯜꯂꯤꯕꯁꯤꯕꯨ? ꯇꯥꯟꯅꯔꯨꯁꯤ" ꯍꯥꯏꯗꯨꯅ ꯏꯕꯥꯅꯤꯁꯨ ꯇꯣꯔꯆ ꯀꯥꯞꯇꯨꯅ ꯇꯥꯟꯅꯔꯝꯈꯤ꯫ ꯑꯗꯨꯕꯨ ꯅꯨꯄꯤ ꯑꯗꯨ ꯏꯈꯪ ꯈꯪꯍꯧꯗꯅ ꯊꯤꯕ ꯐꯪꯉꯝꯈꯤꯗꯦ꯫ ꯃꯗꯨꯗꯒꯤ ꯏꯃꯥꯟꯅꯕꯗꯨꯗꯤ ꯀꯤꯗꯅ, "ꯚꯥꯏ, ꯑꯩ ꯆꯠꯂꯦ" ꯁꯤ ꯍꯥꯏꯗꯨꯅ ꯀꯟꯅ ꯆꯦꯟꯈꯤ꯫ ꯑꯩꯁꯨ ꯅꯨꯃꯤꯗꯥꯡ ꯑꯣꯏꯕꯅ ꯍꯣꯁꯄꯤꯇꯥꯜ ꯃꯅꯨꯡꯗ ꯑꯗꯨꯝ ꯆꯪꯉꯛꯈꯤ꯫ ꯏꯃꯥꯟꯅꯕꯗꯨꯗꯤ ꯃꯁꯥꯗꯣ ꯊꯛ ꯊꯛ ꯅꯤꯛꯇꯨꯅ ꯂꯩꯔꯝꯈꯤ꯫ ꯑꯗꯨꯒ ꯑꯩꯉꯣꯟꯗ ꯑꯁꯨꯝꯅ ꯍꯥꯏꯔꯛꯈꯤ, "ꯀꯩꯅꯣ ꯚꯥꯏ, ꯁꯤꯒꯤ ꯍꯣꯁꯄꯤꯇꯥꯜꯁꯦ ꯅꯨꯡꯗꯥꯡ ꯈꯨꯗꯤꯡꯒꯤ ꯁꯨꯃꯥꯏꯅ ꯇꯧꯕ꯭ꯔꯣ?" ꯍꯥꯏꯅ꯫ ꯑꯩꯅ ꯑꯃꯨꯛ, "ꯚꯥꯏ, ꯈꯪꯗꯦ, ꯍꯣꯁꯄꯤꯇꯥꯜꯁꯤꯗ ꯉꯔꯥꯡ ꯅꯨꯄꯤ ꯑꯃ ꯑꯉꯥꯡ ꯎꯅꯕꯒꯤ ꯂꯩꯈꯤꯗꯕꯗꯣ, ꯃꯗꯨꯗꯒꯤ ꯃꯥꯒꯤ ꯊꯋꯥꯏꯗꯣ ꯃꯐꯝꯁꯤꯗ ꯀꯣꯏꯆꯠ ꯆꯠꯇꯅ ꯂꯩꯔꯕ꯭ꯔꯥ ꯈꯪꯗꯦ" ꯍꯥꯏꯔꯝꯈꯤ꯫ ꯏꯃꯥꯟꯅꯕꯗꯨꯗꯤ ꯑꯩꯅ ꯑꯗꯨꯝꯅꯒ ꯍꯥꯏꯔꯨꯕꯗꯒꯤ, "ꯚꯥꯏ, ꯑꯩ ꯍꯌꯦꯡꯗꯒꯤ ꯃꯐꯝ ꯑꯇꯣꯞꯄ ꯑꯃꯗ ꯇ꯭ꯔꯥꯟꯁꯐꯔ ꯇꯧꯕꯤꯔꯣ ꯍꯥꯏꯔꯅꯤ" ꯍꯥꯏꯔꯝꯈꯤ꯫ ꯑꯩꯅ ꯑꯃꯨꯛ, "ꯚꯥꯏ, ꯑꯩꯅ ꯃꯐꯝꯁꯤꯗ ꯂꯩꯔꯛꯏꯁꯦ ꯆꯍꯤ 2 ꯐꯥꯔꯦ꯫ ꯃꯃꯥꯡꯗꯁꯨ ꯁꯨꯃꯥꯏꯅ ꯍꯣꯁꯄꯤꯇꯥꯜꯁꯤꯗ ꯃꯤ ꯂꯩꯇꯕ ꯌꯥꯎꯈꯤ꯫ ꯑꯗꯣ ꯁꯨꯃꯥꯏꯅꯗꯤ ꯑꯃꯨꯛꯐꯥꯎ ꯊꯣꯛꯇ꯭ꯔꯤ" ꯍꯥꯏꯔꯝꯈꯤ꯫ ꯑꯁꯨꯝꯅ ꯅꯣꯡꯉꯥꯜꯂꯒ ꯑꯩ ꯏꯃꯥꯟꯅꯕꯗꯨꯒ ꯑꯩꯒ ꯌꯨꯝꯗ ꯍꯜꯂꯛꯈꯤ꯫ ꯑꯩꯁꯨ ꯌꯨꯝꯗ ꯋꯥꯈꯜ ꯑꯃ ꯁꯨꯝ ꯇꯧꯔꯝꯈꯤ꯫ ꯑꯩꯕꯨ ꯍꯣꯁꯄꯤꯇꯥꯜꯁꯤꯗ ꯁꯦꯀ꯭ꯌꯨꯔꯤꯇꯤ ꯑꯣꯏꯕꯁꯦ ꯇꯣꯛꯑꯁꯤꯔꯥ? ꯏꯁꯥꯁꯨ ꯄꯥꯈꯪꯅꯤ꯫ ꯑꯩ ꯅꯨꯄꯤ ꯑꯉꯥꯡ ꯊꯤꯗꯨꯅ ꯂꯩꯇ ꯂꯥꯏꯔ ꯊꯤꯕꯁꯨ ꯅꯠꯇꯦ꯫ ꯊꯕꯛ ꯑꯃ ꯊꯤꯕꯅ ꯐꯔꯗ꯭ꯔꯥ ꯈꯜꯂꯝꯈꯤ꯫ ꯑꯁꯨꯝꯅ ꯑꯩ ꯉꯁꯤ ꯈꯛꯇꯗꯤ ꯊꯕꯛ ꯂꯦꯞꯄꯒꯦ, ꯌꯨꯝꯗ ꯄꯣꯊꯥꯔꯒꯦꯁꯨ ꯈꯜꯂꯝꯈꯤ꯫ ꯉꯥꯏꯍꯥꯛ ꯂꯩꯔꯒ ꯑꯩ ꯏꯃꯥꯟꯅꯕꯁꯤꯡꯗ ꯐꯣꯟ ꯇꯧꯔꯝꯈꯤ, "ꯚꯥꯏ, ꯉꯁꯤꯗꯤ ꯑꯩ ꯊꯕꯛ ꯆꯠꯂꯔꯣꯏ, ꯆꯥꯛ ꯑꯃ ꯆꯥꯅꯔꯁꯤ" ꯍꯥꯏꯗꯨꯅ꯫ ꯑꯩꯈꯣꯏ ꯏꯃꯥꯟꯅꯕꯁꯤꯡꯒ ꯆꯥꯛ ꯏꯁꯤꯡ ꯆꯥꯅꯗꯨꯅ ꯂꯩꯔꯝꯈꯤ꯫ ꯅꯨꯃꯤꯗꯥꯡ ꯋꯥꯏꯔꯝꯁꯨ ꯇꯥꯁꯜꯂꯛꯑꯝꯈꯤ꯫ ꯑꯩꯒꯤ ꯅꯍꯥꯟꯈꯩ ꯊꯕꯛ ꯀꯥꯕꯒꯤ ꯃꯇꯝꯁꯨ ꯑꯣꯏꯔꯝꯈꯤ꯫ ꯑꯁꯨꯝꯅ ꯉꯥꯏꯍꯥꯛ ꯂꯩꯔꯒ ꯑꯩꯈꯣꯏ ꯍꯣꯁꯄꯤꯇꯥꯜꯗꯨꯗꯒꯤ ꯐꯣꯟ ꯑꯃ ꯂꯥꯛꯑꯝꯈꯤ꯫ ꯑꯩꯁꯨ ꯉꯁꯤꯗꯤ ꯂꯥꯛꯑꯔꯣꯏ ꯍꯥꯏꯗꯨꯅ ꯍꯥꯏꯔꯝꯈꯤ꯫ ꯑꯗꯨꯕꯨ ꯍꯣꯁꯄꯤꯇꯥꯜꯗꯨꯗ ꯅꯥꯏꯠ ꯗ꯭ꯌꯨꯇꯤ ꯇꯥꯅꯕ ꯃꯤ ꯑꯃꯠꯇ ꯉꯁꯤꯒꯤ ꯑꯣꯏꯅ ꯂꯩꯇꯦ, ꯅꯪ ꯂꯥꯛꯇꯕ ꯌꯥꯔꯣꯏ ꯍꯥꯏꯔꯛꯈꯤ꯫ ꯐꯣꯟ ꯑꯗꯨ ꯊꯝꯗꯨꯅ ꯑꯩꯒ ꯄꯨꯟꯃꯤꯟꯅꯕ ꯏꯃꯥꯟꯅꯕꯗꯨꯗ ꯀꯣꯜ ꯇꯧꯔꯝꯈꯤ, "ꯚꯥꯏ, ꯅꯪ ꯍꯣꯔꯦꯟ ꯑꯩꯒ ꯅꯨꯃꯤꯗꯥꯡꯗꯣ ꯗ꯭ꯌꯨꯇꯤ ꯇꯧꯃꯤꯟꯅꯁꯤ" ꯍꯥꯏꯗꯨꯅ꯫ ꯑꯗꯨꯕꯨ ꯏꯃꯥꯟꯅꯕꯗꯨꯗꯤ ꯑꯌꯨꯛ ꯅꯨꯡꯊꯤꯜ ꯑꯣꯏꯅ ꯄꯨꯔꯦ, ꯉꯝꯃꯔꯣꯏ ꯍꯥꯏꯔꯛꯈꯤ꯫ ꯃꯗꯨꯗꯒꯤ ꯑꯩꯁꯨ ꯌꯨꯝꯗ ꯌꯥꯝꯅ ꯊꯨꯅ ꯍꯟꯗꯨꯅ ꯑꯩ ꯍꯣꯁꯄꯤꯇꯥꯜꯗ ꯆꯠꯂꯝꯈꯤ꯫ ꯉꯥꯏꯍꯥꯛ ꯂꯩꯔꯒ ꯍꯣꯁꯄꯤꯇꯥꯜ ꯑꯗꯨꯗ ꯂꯩꯕ ꯅꯔꯁ ꯅꯨꯄꯤ ꯑꯃ ꯑꯩꯒꯤ ꯏꯅꯥꯛꯇ ꯆꯪꯉꯛꯈꯤ꯫ ꯑꯗꯨꯒ ꯑꯩꯉꯣꯟꯗ ꯑꯁꯨꯝꯅ ꯍꯥꯏꯔꯛꯈꯤ, "ꯅꯪ ꯑꯁꯤꯗ ꯅꯨꯄꯤ ꯑꯃ ꯑꯉꯥꯡ ꯄꯝꯃꯒ ꯀꯞꯄꯒ ꯂꯩꯍꯧꯏ꯫ ꯅꯪ ꯑꯃꯨꯛꯇ ꯅꯨꯄꯤ ꯑꯗꯨ ꯀꯩꯗꯧꯔꯒꯦ ꯍꯪꯉꯨ꯫" ꯑꯩꯅ ꯍꯥꯏꯐꯦꯠ ꯀꯩꯗꯧꯔꯒꯦꯗꯤ ꯍꯪꯉꯝꯕꯅꯤ, ꯀꯔꯤꯃꯠꯇ ꯈꯨꯝꯃꯛꯇꯦ ꯍꯥꯏꯔꯛꯈꯤ꯫ ꯑꯩꯅ ꯑꯃꯨꯛ ꯀꯗꯥꯏꯗꯅꯣ ꯍꯪꯉꯝꯈꯤ꯫ ꯅꯔꯁ ꯑꯗꯨꯅ ꯁꯦꯀꯦꯟ ꯐ꯭ꯂꯣꯔꯒꯤ ꯑꯩꯈꯣꯏꯒꯤ ꯁ꯭ꯇꯦꯌꯔ ꯀꯥꯕꯝ ꯑꯗꯥꯏꯗ ꯂꯩꯍꯧꯕꯅꯤ ꯍꯥꯏꯔꯛꯈꯤ꯫ ꯑꯩꯁꯨ ꯌꯥꯝꯅ ꯊꯨꯅ ꯃꯐꯝ ꯑꯗꯨꯗ ꯆꯠꯂꯝꯈꯤ꯫ ꯑꯗꯨꯕꯨ ꯅꯨꯄꯤ ꯑꯗꯨꯗꯤ ꯂꯩꯔꯝꯈꯤꯗꯦ꯫ ꯑꯁꯨꯝꯅ ꯅꯣꯡ ꯅꯤꯅꯤ ꯂꯩꯔꯒ ꯍꯣꯁꯄꯤꯇꯥꯜꯗꯨꯗ ꯇꯥꯕ ꯅꯔꯁ, ꯁ꯭ꯇꯥꯐꯁꯤꯡ ꯅꯨꯄꯤ ꯑꯗꯨꯒꯤ ꯊꯋꯥꯏ ꯑꯗꯨ ꯊꯦꯡꯅꯔꯨꯕꯗꯒꯤ ꯑꯀꯤ ꯑꯈꯪ ꯇꯧꯗꯨꯅ ꯊꯕꯛ ꯐꯥꯎ ꯀꯥꯅꯔꯛꯇꯕ ꯌꯥꯎꯅꯔꯝꯈꯤ꯫ ꯑꯁꯨꯝꯅ ꯑꯩꯁꯨ ꯌꯨꯝꯗ ꯄꯥꯎ ꯇꯝꯃꯝꯈꯤ, "ꯕꯕꯥ, ꯏꯃꯥ, ꯑꯩ ꯁꯦꯀꯨꯔꯤꯇꯤ ꯒꯥꯔꯗ ꯑꯣꯏꯕꯁꯦ ꯇꯣꯛꯑꯒꯦ, ꯊꯕꯛ ꯑꯇꯣꯞꯄ ꯑꯃ ꯌꯦꯡꯉꯒꯦ" ꯍꯥꯏꯅ꯫ ꯑꯗꯨꯕꯨ ꯑꯩꯈꯣꯏ ꯏꯕꯣꯛꯅ ꯑꯩꯉꯣꯟꯗ ꯑꯁꯨꯝꯅ ꯍꯥꯏꯔꯛꯈꯤ, "ꯏꯕꯨꯡꯉꯣ, ꯂꯩꯈꯤꯗ꯭ꯔꯕ ꯅꯨꯄꯤ ꯑꯗꯨꯒꯤ ꯃꯌꯨꯝꯗ ꯅꯪ ꯆꯠꯂꯨ, ꯑꯗꯨꯒ ꯅꯨꯄꯤ ꯑꯗꯨꯒꯤ ꯁꯣꯔꯥꯠ ꯀꯔꯝ ꯀꯥꯟꯗ ꯇꯧꯒꯅꯤ ꯍꯪꯉꯨꯆꯣ꯫ ꯌꯦꯡꯉꯨ ꯏꯕꯨꯡꯉꯣ, ꯇꯥꯏꯕꯪ ꯃꯤꯑꯣꯏꯕ ꯑꯩꯈꯣꯏꯅ ꯄꯥꯡꯊꯣꯛꯀꯗꯕ ꯏꯊꯧꯗꯥꯡ ꯀꯌꯥ ꯃꯔꯨꯝ ꯑꯃ ꯋꯥꯠꯂꯤꯉꯩ, ꯅꯤꯡꯉꯝꯗꯅ, ꯄꯦꯜꯍꯧꯗꯅ ꯂꯩꯈꯤꯗꯕ ꯃꯇꯝꯗ, ꯑꯩꯈꯣꯏꯒꯤ ꯊꯋꯥꯏꯁꯦ ꯑꯩꯈꯣꯏꯅ ꯑꯔꯣꯏꯕ ꯇꯥꯟꯈꯤꯕ ꯃꯐꯝꯗꯨꯗ ꯂꯦꯡꯗꯅ ꯑꯗꯨꯃꯛ ꯂꯩꯒꯜꯂꯤ꯫ ꯑꯗꯨꯕꯨ ꯂꯩꯍꯧꯔꯤꯕ ꯑꯩꯈꯣꯏꯅ ꯃꯈꯣꯏꯒꯤ ꯃꯊꯧ ꯃꯉꯝ ꯅꯤꯡꯊꯤꯖꯅ ꯄꯥꯡꯊꯣꯛꯄꯤꯔꯒ ꯃꯈꯣꯏꯕꯨ ꯂꯥꯏꯔꯝꯂꯦꯟꯗ ꯏꯪꯅ ꯆꯤꯛꯅ ꯇꯤꯜꯂꯨꯗꯣꯔꯤꯕꯅꯤ" ꯍꯥꯏꯔꯛꯈꯤ꯫ ꯃꯗꯨꯗꯒꯤ ꯑꯩ ꯑꯩꯈꯣꯏ ꯑꯕꯣꯛꯅ ꯑꯗꯨꯝꯅ ꯍꯥꯏꯔꯛꯄꯗꯨꯗꯒꯤ ꯅꯨꯃꯤꯠ ꯑꯗꯨꯗ ꯅꯨꯄꯤ ꯑꯗꯨꯕꯨ ꯄꯨꯈꯠꯂꯛꯏꯕ ꯑꯦꯝꯕꯨꯂꯦꯟꯁ ꯗ꯭ꯔꯥꯏꯚꯔꯗꯨꯗ ꯅꯨꯄꯤ ꯑꯗꯨꯒꯤ ꯂꯩꯐꯝ ꯍꯪꯉꯝꯈꯤ꯫ ꯑꯗꯨꯒ ꯑꯩ ꯅꯨꯄꯤ ꯑꯗꯨꯒꯤ ꯌꯨꯝꯗꯨ ꯊꯤꯕ ꯆꯠꯂꯝꯈꯤ꯫ ꯀꯣꯟꯅꯊꯪꯗꯗꯤ ꯅꯨꯄꯤ ꯑꯗꯨꯒꯤ ꯌꯨꯝꯗꯣ ꯈꯨꯡꯒꯪ ꯑꯃꯗ ꯂꯩꯔꯝꯈꯤ꯫ ꯑꯩꯅ ꯃꯈꯣꯏꯒꯤ ꯂꯩꯀꯥꯏꯗ ꯍꯪꯉꯝꯈꯤ, ꯅꯨꯄꯤꯁꯤꯒꯤ ꯁꯣꯔꯥꯠ ꯀꯔꯝ ꯀꯥꯟꯗ ꯄꯥꯡꯊꯣꯛꯀꯅꯤ ꯍꯥꯏꯗꯨꯅ꯫ ꯂꯩꯀꯥꯏꯗꯨꯒꯤ ꯃꯤꯑꯣꯏꯁꯤꯡ ꯑꯗꯨꯅ ꯂꯥꯛꯏꯕ ꯅꯤꯡꯊꯧꯀꯥꯕ ꯅꯨꯃꯤꯠꯁꯤꯗ ꯅꯨꯄꯤꯗꯨꯒꯤ ꯁꯣꯔꯥꯠꯅꯤ ꯍꯥꯏꯔꯛꯈꯤ꯫ ꯑꯁꯨꯝꯅ ꯅꯨꯄꯤ ꯑꯗꯨꯒꯤ ꯁꯣꯔꯥꯠ ꯑꯗꯨ ꯄꯥꯡꯊꯣꯛꯈ꯭ꯔꯕ ꯃꯇꯨꯡꯗꯒꯤ ꯍꯣꯁꯄꯤꯇꯥꯜ ꯑꯗꯨꯗ ꯅꯨꯄꯤ ꯑꯗꯨꯒꯤ ꯊꯋꯥꯏꯅ ꯅꯤꯡꯉꯝꯗꯅ ꯇꯥꯏꯕꯪꯄꯥꯟ ꯃꯪꯐꯥꯎꯅꯕ ꯉꯝꯗ꯭ꯔꯕ ꯑꯉꯥꯡ ꯑꯗꯨꯒ ꯃꯕꯥꯅꯤ ꯀꯣꯏꯆꯠ ꯆꯠꯇꯨꯅ ꯂꯩꯔꯝꯕꯗꯣ ꯃꯥꯡꯈꯤꯔꯝꯃꯤ꯫ ꯍꯣꯁꯄꯤꯇꯥꯜ ꯑꯗꯨꯁꯨ ꯍꯥꯟꯅꯒꯤ ꯃꯇꯧꯒꯨꯝ ꯏꯪꯅ ꯆꯤꯛꯅ ꯂꯩꯈꯤ꯫ ꯑꯩꯁꯨ ꯃꯇꯝ ꯈꯔ ꯍꯣꯁꯄꯤꯇꯥꯜꯗꯨꯗ ꯁꯦꯀꯨꯔꯤꯇꯤ ꯑꯣꯏꯅ ꯂꯩꯔꯝꯂꯒ ꯁꯔꯀꯥꯔꯒꯤ ꯊꯕꯛ ꯑꯃ ꯐꯪꯕꯗꯒꯤ ꯁꯦꯀꯨꯔꯤꯇꯤ ꯑꯣꯏꯕ ꯇꯣꯛꯂꯝꯈꯤ꯫ ꯃꯌꯥꯝ, ꯋꯥꯔꯤ ꯑꯁꯤ ꯃꯇꯥꯡ ꯑꯁ꯭ꯋꯥꯏꯗ ꯂꯣꯏꯖꯔꯦ꯫ ꯋꯥꯔꯤ ꯑꯁꯤꯕꯨ ꯅꯨꯡꯉꯥꯏꯕꯤꯔꯕꯗꯤ ꯆꯦꯅꯦꯜ ꯑꯁꯤꯕꯨ ꯂꯥꯏꯛ, ꯁꯕꯁꯀ꯭ꯔꯥꯏꯕ ꯑꯃꯗꯤ ꯀꯃꯦꯟ ꯇꯧꯕꯤꯔꯝꯃꯨ꯫